ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯅ ꯊꯝꯖꯒꯦ꯫ ꯑꯍꯥꯟꯕꯗ, ꯆꯨꯔꯆꯥꯟꯄꯨꯔꯗ ꯑꯅꯤꯁꯨꯕ ꯒꯣ ꯇꯨ ꯍꯤꯜꯁꯀꯤ ꯊꯧꯔꯝ ꯄꯥꯡꯊꯣꯛꯇꯨꯅ CIC ꯁꯪꯒꯥꯈ꯭ꯔꯦ꯫ ꯃꯅꯤꯄꯨꯔ ꯀꯥꯏꯅꯕ ꯁꯤꯟꯕ ꯌꯥꯔꯣꯏ, ꯀꯥꯏꯒꯗꯕ ꯑꯣꯏꯔꯕꯗꯤ ꯑꯩ ꯍꯥꯟꯅ ꯆꯠꯆꯈꯤꯒꯦ, ꯆꯤꯐ ꯃꯤꯅꯤꯁꯇꯔ꯫ ꯆꯤꯐ ꯃꯤꯅꯤꯁꯇꯔ N ꯕꯤꯔꯦꯟꯅ ꯍꯥꯏꯈ꯭ꯔꯦ, ꯃꯅꯤꯄꯨꯔꯗ ꯆꯤꯐ ꯁꯦꯀ꯭ꯔꯦꯇꯔꯤ ꯑꯅꯤ ꯊꯝꯕ ꯌꯥꯔꯣꯏ, ꯃꯅꯤꯄꯨꯔ ꯊꯨꯒꯥꯏꯕꯁꯨ ꯌꯥꯔꯣꯏ, ꯃꯅꯤꯄꯨꯔ ꯀꯥꯏꯒꯗꯕ ꯑꯣꯏꯔꯕꯗꯤ ꯑꯩ ꯆꯠꯆꯈꯤꯒꯦ꯫ ꯋꯥꯐꯝ ꯑꯁꯤ ꯉꯁꯤ ꯆꯨꯔꯆꯥꯟꯄꯨꯔ ꯗꯤꯁꯇ꯭ꯔꯤꯛꯀꯤ ꯇꯨꯏꯕꯣꯡꯗ ꯂꯩꯕ ꯄꯤꯁ ꯒ꯭ꯔꯥꯎꯟꯗ ꯄꯥꯡꯊꯣꯛꯄ ꯒꯣ ꯇꯨ ꯍꯤꯜꯁꯀꯤ ꯑꯅꯤꯁꯨꯕ ꯉꯁꯤ ꯍꯧꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯑꯔꯥꯟꯕ ꯄꯥꯎ ꯁꯟꯗꯣꯛꯄꯗ ꯃꯤꯌꯥꯝꯅ ꯊꯥꯖꯕꯤꯒꯅꯨ꯫ ꯂꯩꯉꯥꯛ ꯑꯁꯤꯅ ꯏꯟꯗꯤꯌꯥꯒꯤ ꯑꯥꯔꯇꯤꯀꯜ 371 ꯄꯤꯔꯤꯕ ꯈꯨꯗꯤꯡꯃꯛ ꯏꯀꯥꯏ ꯈꯨꯝꯅꯗꯨꯅ ꯆꯞ ꯆꯥꯅꯅ ꯂꯩꯉꯥꯛꯅ ꯆꯠꯀꯅꯤ꯫ ꯃꯅꯤꯄꯨꯔ ꯀꯥꯏꯅꯕ ꯁꯤꯟꯕꯗꯤ ꯌꯥꯕ ꯉꯝꯂꯣꯏ, ꯑꯩꯒꯤ ꯅꯨꯡꯁꯤꯖꯕ ꯄ꯭ꯔꯖꯥꯁꯤꯡꯗ ꯍꯥꯏꯖꯔꯤ꯫ ꯂꯩꯉꯥꯛ ꯑꯁꯤꯅ ꯁꯤꯡꯒꯜ ꯄꯣꯏꯟꯠ ꯑꯃꯠꯇ ꯃꯤꯌꯥꯝꯒꯤ ꯁꯣꯛꯅꯕ ꯇꯧꯔꯣꯏ꯫ ꯑꯔꯥꯟꯕ ꯄꯣꯂꯤꯇꯤꯛꯁ ꯇꯧꯕꯤꯒꯅꯨ꯫ ꯃꯤꯑꯣꯏꯕꯅꯤꯅ ꯀꯔꯤꯒꯨꯝꯕꯗ ꯑꯁꯣꯏꯕ ꯌꯥꯎꯔꯝꯕ ꯌꯥꯏ꯫ ꯄꯨꯝꯅꯃꯛ ꯐꯝꯃꯤꯟꯅꯔꯒ ꯇꯥꯟꯅꯕ ꯌꯥꯕ ꯉꯥꯛꯇꯅꯤ꯫ ꯉꯁꯤꯒꯤ ꯆꯤꯐ ꯃꯤꯅꯤꯁꯇꯔꯒꯤ ꯒꯣ ꯇꯨ ꯍꯤꯜꯁ ꯑꯅꯤꯁꯨꯕ ꯈꯣꯡꯆꯠ ꯑꯁꯤꯗ ꯁꯤꯡꯉꯥꯠꯇ ꯂꯩꯕ ꯐꯃꯨꯡ 30 ꯂꯩꯕ CHC ꯑꯃ ꯍꯥꯡꯗꯣꯛꯈꯤꯕꯒ ꯂꯣꯏꯅꯅ CHC ꯑꯁꯤꯗ ꯂꯥꯏꯐ ꯁꯄꯣꯔꯠ ꯑꯦꯝꯕꯨꯂꯦꯟꯁ ꯑꯃꯁꯨ ꯄꯤꯕꯒ ꯂꯣꯏꯅꯅ ꯃꯦꯗꯤꯀꯦꯜ ꯏꯀ꯭ꯋꯤꯞꯃꯦꯟꯠꯁꯤꯡ ꯃꯇꯦꯡ ꯄꯤꯈꯤ꯫ ꯊꯧꯔꯝ ꯑꯗꯨꯗ works minister Th Biswajit, education minister S Rajen, adviser two CM health doctor ꯁꯄꯝ ꯔꯟꯖꯟ, ꯃꯅꯤꯔꯦꯗꯥꯒꯤ MLA ꯒꯤꯟꯁꯨꯋꯥꯟꯍꯥꯎ ꯖꯧ ꯌꯥꯎꯅ ꯂꯨꯆꯤꯡꯕ ꯀꯌꯥ ꯁꯔꯨꯛ ꯌꯥꯈꯤꯕꯒ ꯂꯣꯏꯅꯅ ꯈꯣꯡꯆꯠ ꯑꯁꯤꯗ ꯂꯝꯗꯝ ꯑꯁꯤꯗ ꯂꯩꯔꯤꯕ ꯑꯁꯥꯒꯤ ꯃꯤꯌꯥꯝꯁꯨ ꯁꯔꯨꯛ ꯌꯥꯈꯤ꯫ ꯑꯃꯔꯣꯝꯗ, ꯆꯤꯐ ꯃꯤꯅꯤꯁꯇꯔ N ꯕꯤꯔꯦꯟꯅ ꯂꯨꯆꯤꯡꯕ BJPꯒꯤ ꯂꯩꯉꯥꯛ ꯑꯁꯤꯗ ꯃꯔꯥꯜ ꯀꯌꯥ ꯁꯤꯗꯨꯅ ꯉꯁꯤ ꯆꯤꯐ ꯃꯤꯅꯤꯁꯇꯔꯅ ꯇꯨꯏꯕꯣꯡꯗ ꯒꯣ ꯇꯨ ꯍꯤꯜꯁꯀꯤ ꯑꯅꯤꯁꯨꯕ ꯇꯥꯡꯀꯛꯀꯤ ꯍꯧꯗꯣꯛꯄꯒꯤ ꯊꯧꯔꯝꯗ ꯇꯣꯉꯥꯟ ꯇꯣꯉꯥꯟꯕ ꯁ꯭ꯇꯨꯗꯦꯟꯠ ꯑꯣꯔꯒꯅꯥꯏꯖꯦꯁꯟꯁꯤꯡ, ꯄꯥꯏꯇꯦ ꯇ꯭ꯔꯥꯏꯕ ꯀꯥꯎꯟꯁꯤꯜ, ꯃꯥꯔ ꯁ꯭ꯇꯨꯗꯦꯟꯠ ꯑꯣꯔꯒꯅꯥꯏꯖꯦꯁꯟ, KSO Churachandpur ꯕ꯭ꯂꯣꯛꯅ ꯑꯃꯨꯕ ꯃꯆꯨꯒꯤ ꯐꯤꯔꯥꯜ ꯄꯥꯏꯗꯨꯅ ꯌꯥꯅꯤꯡꯗꯕ ꯎꯠꯈ꯭ꯔꯦ꯫ ꯂꯝꯕꯤꯒꯤ ꯃꯇꯥꯏꯗ ꯁ꯭ꯇꯨꯗꯦꯟꯠꯁꯀꯤ ꯂꯨꯆꯤꯡꯕꯁꯤꯡ ꯑꯃꯗꯤ ꯃꯐꯝ ꯑꯗꯨꯒꯤ ꯃꯤꯑꯣꯏ ꯀꯌꯥ ꯑꯃꯅ ꯂꯝꯕꯤꯒꯤ ꯃꯇꯥꯏꯗ ꯂꯦꯞꯇꯨꯅ ꯑꯃꯨꯕ ꯃꯆꯨꯒꯤ ꯐꯤꯔꯥꯜꯁꯤꯡ ꯄꯥꯏꯗꯨꯅ ꯂꯩꯉꯥꯛ ꯑꯁꯤ ꯇ꯭ꯔꯥꯏꯕꯦꯜꯁꯤꯡꯒꯤ ꯃꯥꯌꯣꯛꯇ ꯂꯩꯕ ꯁꯔꯀꯥꯔꯅꯤ ꯍꯥꯏꯅ ꯃꯔꯥꯜ ꯁꯤꯕꯒ ꯂꯣꯏꯅꯅ ꯌꯥꯅꯤꯡꯗꯕ ꯈꯣꯜꯂꯥꯎꯁꯤꯡꯁꯨ ꯂꯥꯎꯈꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯕꯦꯡꯛꯀꯤ ꯁ꯭ꯇꯥꯐꯁꯤꯡ ꯅꯣꯡꯃꯩ ꯄꯥꯏꯗꯨꯅ ꯀꯤꯍꯜꯂꯒ ꯂꯥꯈ 5 ꯂꯧꯈꯤꯕ ꯑꯃ CRPFꯅ ꯐꯥꯔꯦ꯫ ꯌꯥꯝꯅ ꯇꯥꯡꯅ ꯊꯣꯛꯄ ꯊꯧꯗꯣꯛ ꯑꯃ ꯑꯣꯏꯅ ꯃꯤꯑꯣꯏ ꯑꯃꯅ ꯃꯈꯨꯠꯇ ꯅꯣꯡꯃꯩ ꯑꯃꯗꯤ ꯊꯥꯡ ꯄꯥꯏꯗꯨꯅ ꯂꯥꯛꯂꯒ ꯕꯦꯡꯛꯀꯤ ꯁ꯭ꯇꯥꯐꯁꯤꯡ ꯀꯤꯍꯟꯗꯨꯅ ꯅꯝꯗꯨꯅ ꯂꯨꯄꯥ ꯂꯥꯈ 5 ꯂꯧꯔꯒ ꯊꯣꯛꯂꯛꯈꯤꯕ ꯑꯃ ꯕꯦꯡꯛ ꯑꯗꯨꯕꯨ ꯉꯥꯛ ꯁꯦꯜꯂꯤꯕ CRPF ꯀꯥꯡꯕꯨꯅ ꯐꯥꯒꯠꯈ꯭ꯔꯦ꯫ ꯅꯣꯡꯃꯩ ꯑꯃꯗꯤ ꯊꯥꯡꯒ ꯂꯣꯏꯅꯅ ꯐꯥꯒꯠꯂꯕ ꯃꯤꯑꯣꯏ ꯑꯗꯨꯒꯤ ꯃꯃꯤꯡ ꯀ꯭ꯋꯥꯀꯩꯊꯦꯜ ꯁꯣꯏꯕꯝ ꯂꯩꯀꯥꯏꯗꯒꯤ ꯊꯣꯉꯥꯝ ꯔꯤꯡꯀꯨ, ꯆꯍꯤ 40, ꯑꯄꯣꯛꯄ ꯂꯩꯈꯤꯗ꯭ꯔꯕ ꯒꯨꯅꯦꯁ꯭ꯋꯔ ꯀꯧꯏ꯫ ꯊꯧꯗꯣꯛꯁꯤꯡ ꯑꯁꯤ ꯑꯌꯨꯛ ꯄꯨꯡ 10:30ꯔꯣꯝ ꯇꯥꯕꯗ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ ꯁꯉꯥꯏꯄ꯭ꯔꯧ FCI ꯒꯣꯗꯥꯎꯟꯒꯤ ꯀꯦꯝꯄꯁꯇ ꯂꯩꯕ ꯕꯦꯡꯛ ꯑꯣꯐ ꯕꯔꯣꯗꯥꯗ ꯊꯣꯛꯈꯤꯕꯅꯤ꯫ ꯃꯍꯥꯛꯅ ꯕꯦꯡꯛ ꯑꯗꯨꯗ ꯆꯪꯂꯛꯂꯕ ꯃꯇꯨꯡ ꯃꯈꯨꯠꯇ ꯊꯥꯡ ꯑꯃꯗꯤ ꯅꯣꯡꯃꯩ ꯄꯥꯏꯗꯨꯅ ꯁ꯭ꯇꯥꯐꯁꯤꯡꯗ ꯀꯤꯍꯟꯕꯒ ꯂꯣꯏꯅꯅ ꯀꯦꯁꯤꯌꯔꯗꯒꯤ ꯂꯨꯄꯥ ꯂꯥꯈ 5 ꯂꯧꯔꯒ ꯊꯣꯛꯈꯤꯕꯅꯤ꯫ ꯊꯧꯗꯣꯛ ꯑꯁꯤꯒꯤ ꯃꯇꯥꯡꯗ ꯕꯦꯡꯛ ꯑꯗꯨꯕꯨ ꯉꯥꯛ ꯁꯦꯜꯂꯤꯕ 32ꯁꯨꯕ CRPFꯀꯤ ꯁꯦꯀꯦꯟ OC JS ꯆꯧꯍꯥꯟꯅ ꯐꯣꯡꯗꯣꯔꯛꯄꯒꯤ ꯃꯇꯨꯡ ꯏꯟꯅ ꯃꯍꯥꯛ ꯑꯥꯜꯇꯣ ꯀꯥꯔ ꯑꯃ ꯇꯣꯡꯗꯨꯅ ꯕꯦꯡꯛꯀꯤ ꯀꯁꯇꯃꯔ ꯑꯃꯒꯨꯝꯅ ꯂꯥꯛꯈꯤ꯫ ꯃꯍꯥꯛꯅ ꯕꯦꯡꯛ ꯑꯗꯨꯗꯒꯤ ꯊꯣꯛꯂꯛꯄ ꯃꯇꯝꯗ ꯌꯥꯝꯅ ꯆꯤꯡꯅꯅꯤꯡꯉꯥꯏ ꯑꯣꯏꯕ ꯃꯑꯣꯡꯗ ꯊꯣꯛꯂꯛꯄꯗꯒꯤ ꯃꯍꯥꯛꯄꯨ ꯐꯥꯈꯤꯕꯅꯤ꯫ ꯃꯍꯥꯛ ꯃꯈꯥ ꯇꯥꯕ ꯋꯥꯍꯪ ꯄꯥꯎꯍꯪꯒꯤꯗꯃꯛ ꯂꯝꯐꯦꯜ ꯄꯨꯂꯤꯁꯇ ꯁꯤꯟꯅꯈ꯭ꯔꯦ ꯍꯥꯏꯔꯤ ꯍꯥꯏꯅꯁꯨ ꯄꯥꯎꯁꯤꯅ ꯐꯣꯡꯗꯣꯔꯛꯂꯤ꯫ ꯃꯔꯛ ꯊꯠꯅ ꯑꯇꯣꯞꯄ ꯄꯥꯎ ꯑꯃꯅ, ꯇꯥꯂꯤꯕꯥꯟꯅ ꯄꯟꯁꯤꯔ ꯈꯨꯗꯨꯝ ꯆꯜꯂꯦ꯫ ꯔꯕꯤꯍꯨꯂꯥ꯫ ꯇꯥꯂꯤꯕꯥꯟꯒꯤ ꯃꯆꯤꯟ ꯆꯠꯄ ꯔꯕꯤꯍꯨꯂꯥꯅ ꯍꯥꯏꯈ꯭ꯔꯦ, ꯄꯟꯁꯤꯔ ꯚꯦꯂꯤ ꯈꯨꯗꯨꯝ ꯆꯜꯂꯦ ꯍꯥꯏꯔꯤ꯫ ꯑꯃꯔꯣꯝꯗ ꯅꯣꯔꯠ ꯑꯦꯂꯥꯌꯟꯁꯀꯤ ꯀꯥꯡꯕꯨꯅꯗꯤ ꯇꯥꯂꯤꯕꯥꯟꯒꯤ ꯖꯦꯅꯔꯦꯜ ꯌꯥꯎꯅ ꯃꯍꯥꯛꯀꯤ ꯕꯣꯗꯤꯒꯥꯔꯗ 13 ꯍꯥꯠꯈ꯭ꯔꯦ ꯍꯥꯏꯅ ꯀ꯭ꯂꯦꯝ ꯇꯧꯈ꯭ꯔꯦ ꯍꯥꯏꯔꯤ ꯍꯥꯏꯅꯁꯨ ꯄꯥꯎ ꯑꯃꯅ ꯔꯤꯄꯣꯔꯠ ꯇꯧꯔꯤ꯫ ꯑꯇꯣꯞꯄ ꯄꯥꯎ ꯑꯃꯅ ꯑꯃꯨꯛ ꯅꯤꯠꯀꯤ ꯑꯦꯛꯖꯥꯝ ꯂꯦꯞꯈꯤꯕ ꯃꯇꯝꯗ ꯄꯥꯡꯊꯣꯛꯅꯕ ꯁꯨꯄ꯭ꯔꯤꯝ ꯀꯣꯔꯠꯅ ꯐꯣꯡꯗꯣꯛꯈ꯭ꯔꯦ꯫ ꯃꯦꯗꯤꯀꯦꯜ ꯇꯝꯅꯤꯡꯕ ꯃꯍꯩꯔꯣꯏꯁꯤꯡꯅ ꯈ꯭ꯋꯥꯏꯗꯒꯤ ꯍꯦꯟꯅ ꯂꯨꯝꯅ ꯂꯧꯅꯔꯤꯕ ꯅꯦꯁꯅꯦꯜ ꯇꯦꯁꯇꯤꯡ ꯑꯦꯖꯦꯟꯁꯤ, NTAꯅ ꯀꯟꯗꯛ ꯇꯧꯒꯗꯧꯔꯤꯕ ꯅꯤꯠ, NEET 2021ꯕꯨ ꯌꯩꯊꯣꯛꯅꯕ ꯊꯥꯔꯛꯄ ꯔꯤꯠ ꯄꯤꯇꯤꯁꯟ ꯑꯃ ꯉꯁꯤ ꯂꯩꯕꯥꯛ ꯑꯁꯤꯒꯤ ꯈ꯭ꯋꯥꯏꯗꯒꯤ ꯋꯥꯡꯕ ꯋꯥꯌꯦꯜꯁꯪꯁꯨ ꯑꯣꯏꯔꯤꯕ ꯁꯨꯄ꯭ꯔꯤꯝ ꯀꯣꯔꯠꯅ ꯔꯤꯖꯦꯛ ꯇꯧꯈ꯭ꯔꯦ꯫ ꯖꯁꯇꯤꯁ AM ꯈꯟꯋꯤꯜꯀꯔ, ꯖꯁꯇꯤꯁ ꯔꯤꯁꯤꯀꯦꯁ ꯔꯣꯏ ꯑꯃꯁꯨꯡ ꯖꯁꯇꯤꯁ CT ꯔꯕꯤꯀꯨꯃꯥꯔꯅ ꯁꯥꯕ ꯖꯖ ꯑꯍꯨꯝꯒꯤ ꯕꯦꯟꯆ ꯑꯁꯤꯅ ꯐꯣꯡꯗꯣꯛꯈꯤꯕꯗ, ꯍꯥꯏꯔꯤꯕ ꯑꯦꯛꯖꯥꯝ ꯑꯁꯤꯕꯨ ꯌꯩꯊꯣꯛꯅꯕ ꯊꯥꯔꯛꯄ ꯄꯤꯇꯤꯁꯟ ꯑꯁꯤ ꯈꯟꯅꯔꯔꯣꯏ꯫ ꯑꯩꯈꯣꯏꯅ ꯅꯤꯡꯖꯤꯡ ꯃꯥꯡꯖꯤꯡꯅꯅ ꯆꯞ ꯆꯥꯕ ꯈꯪꯗꯅ ꯂꯩꯕ ꯐꯤꯕꯝ ꯄꯥꯝꯗꯦ꯫ ꯄꯔꯤꯈ꯭ꯌꯥ ꯑꯁꯤ ꯂꯦꯞꯈꯤꯕ ꯃꯇꯝꯗ ꯄꯥꯡꯊꯣꯛꯇꯨꯅ ꯃꯈꯥ ꯆꯠꯊꯁꯅꯨꯁꯨ ꯍꯥꯏꯈꯤ꯫ ꯄꯟꯕ ꯌꯥꯕꯗꯤ NTAꯅ ꯅꯤꯠ 2021 ꯑꯁꯤ ꯂꯥꯛꯂꯤꯕ ꯁꯦꯞꯇꯦꯝꯕꯔ 12ꯗ ꯄꯥꯡꯊꯣꯛꯂꯒꯅꯤ ꯍꯥꯏꯅ ꯃꯃꯥꯡꯗ ꯂꯥꯎꯊꯣꯛꯄ ꯂꯩꯈ꯭ꯔꯕꯅꯤ꯫ ꯃꯃꯥꯡꯗ NTAꯒꯤ ꯑꯣꯐꯤꯁꯤꯌꯦꯜꯁꯤꯡꯅ ꯄꯔꯤꯈ꯭ꯌꯥ ꯑꯁꯤ ꯌꯩꯊꯣꯛꯄ ꯅꯠꯇ꯭ꯔꯒꯅ ꯌꯩꯊꯣꯛꯇꯕ ꯈꯪꯗ꯭ꯔꯕꯁꯨ ꯁꯥꯇ꯭ꯔꯁꯤꯡꯗ ꯃꯈꯣꯏꯅ ꯁꯦꯝ ꯁꯥꯔꯤꯕꯗꯨ ꯃꯈꯥ ꯇꯥꯅ ꯑꯗꯨꯃꯛ ꯍꯣꯠꯅꯅꯕ ꯑꯦꯗꯚꯥꯏꯁ ꯄꯤꯕ ꯂꯩꯈ꯭ꯔꯕꯅꯤ꯫ NTA ꯑꯃꯁꯨꯡ ꯃꯤꯅꯤꯁꯇ꯭ꯔꯤ ꯑꯣꯐ ꯏꯗꯨꯀꯦꯁꯟꯅ ꯄꯔꯤꯈ꯭ꯌꯥ ꯑꯁꯤ ꯃꯇꯝ ꯊꯤꯟꯊꯍꯟꯕ ꯍꯥꯏꯕꯁꯤ ꯑꯣꯏꯊꯣꯛꯂꯣꯏ ꯍꯥꯏꯅꯁꯨ ꯐꯣꯡꯗꯣꯛꯄ ꯂꯩꯈ꯭ꯔꯦ꯫ ꯑꯗꯨꯕꯨ ꯑꯔꯦꯞꯄ ꯑꯃ ꯈꯪꯗꯕꯅ ꯀꯦꯟꯗꯤꯗꯦꯠꯁꯤꯡꯒꯤ ꯊꯃꯣꯏꯗ ꯂꯥꯡꯇꯛꯅꯕ ꯑꯃ ꯂꯩꯔꯝꯕꯗꯨ ꯁꯨꯄ꯭ꯔꯤꯝ ꯀꯣꯔꯠꯅ ꯆꯞ ꯆꯥꯅ ꯐꯣꯡꯗꯣꯛꯈ꯭ꯔꯕꯅ ꯁꯦꯞꯇꯦꯝꯕꯔ 12ꯗ ꯑꯗꯨꯃꯛ ꯄꯥꯡꯊꯣꯛꯂꯕ ꯌꯥꯔꯤ꯫ NTAꯅ ꯖꯖ ꯑꯍꯨꯝꯒꯤ ꯕꯦꯟꯆ ꯑꯁꯤꯗ CBSEꯒꯤ ꯔꯤꯖꯜꯠ ꯍꯥꯏꯗꯣꯛꯄ ꯍꯥꯏꯗꯣꯛꯇꯕ ꯊꯤꯗꯅ ꯁꯥꯇ꯭ꯔꯁꯤꯡꯕꯨ ꯁꯔꯨꯛ ꯌꯥꯍꯟꯒꯅꯤ ꯍꯥꯏꯅꯁꯨ ꯁꯦꯡꯗꯣꯛꯈꯤꯕꯅꯤ ꯍꯥꯏꯅ ꯄꯥꯎꯁꯤꯅ ꯐꯣꯡꯗꯣꯔꯛꯂꯤ꯫ ꯃꯔꯛ ꯊꯠꯅ ꯉꯁꯤ ꯃꯅꯤꯄꯨꯔꯒꯤ ꯀꯣꯚꯤꯗ-19 ꯑꯞꯗꯦꯠ ꯃꯌꯥꯝꯗ ꯁꯤꯌꯔ ꯇꯧꯖꯔꯝꯒꯦ꯫ ꯍꯧꯈꯤꯕ ꯄꯨꯡ 24 ꯑꯁꯤꯗ ꯉꯁꯤ ꯃꯅꯤꯄꯨꯔꯗ ꯄꯨꯟꯅ ꯃꯤꯑꯣꯏ ꯁꯨꯞꯅꯒꯤ 1,998 ꯀꯣꯚꯤꯗ ꯇꯦꯁ ꯇꯧꯈꯤ꯫ ꯀꯣꯚꯤꯗ ꯇꯦꯁ ꯇꯧꯕꯒꯤ ꯃꯁꯤꯡꯗꯤ ꯑꯗꯨꯛꯀꯤ ꯃꯇꯤꯛ ꯍꯥꯏꯊꯔꯛꯂꯤ, ꯑꯗꯨꯒ ꯄꯣꯖꯤꯇꯤꯚ ꯑꯣꯏꯕꯒꯤ ꯃꯁꯤꯡꯁꯨ ꯍꯥꯏꯊꯔꯛꯂꯤ꯫ ꯄꯣꯖꯤꯇꯤꯚ ꯑꯣꯏꯕꯒꯤ ꯃꯤꯑꯣꯏ ꯃꯁꯤꯡꯅ ꯃꯤꯑꯣꯏ 185ꯅꯤ꯫ ꯑꯗꯨꯒ ꯉꯁꯤ ꯄꯨꯟꯅ ꯃꯤꯑꯣꯏ ꯃꯔꯤ ꯀꯣꯚꯤꯗ-19 ꯄꯣꯖꯤꯇꯤꯚ ꯑꯣꯏꯕ ꯂꯩꯈꯤꯗ꯭ꯔꯦ ꯍꯥꯏꯔꯤ꯫ ꯑꯃꯁꯨꯡ ꯉꯁꯤ ꯀꯣꯚꯤꯗ-19 ꯄꯣꯖꯤꯇꯤꯚ ꯑꯣꯏꯔꯛꯈ꯭ꯔꯕ ꯃꯤꯑꯣꯏ 185 ꯑꯁꯤ ꯕꯤꯁꯅꯨꯄꯨꯔꯗꯒꯤ 10, ꯆꯥꯟꯗꯦꯜꯗꯒꯤ 8, ꯆꯨꯔꯆꯥꯟꯄꯨꯔꯗꯒꯤ 7, ꯏꯝꯐꯥꯜ ꯏꯁꯇꯒꯤ 35, ꯏꯝꯐꯥꯜ ꯋꯦꯁꯇꯒꯤ 68, ꯀꯛꯆꯤꯡꯗꯒꯤ 12, ꯀꯥꯝꯖꯣꯡꯗꯒꯤ 1, ꯀꯥꯡꯄꯣꯛꯄꯤꯗꯒꯤ 2, ꯅꯣꯅꯦꯗꯒꯤ 10, ꯐꯦꯖꯣꯜꯗꯒꯤ 1, ꯁꯦꯅꯥꯄꯇꯤꯗꯒꯤ 5, ꯇꯃꯦꯡꯂꯣꯡꯗꯒꯤ 8, ꯊꯧꯕꯥꯜꯗꯒꯤ 4, ꯎꯈ꯭ꯔꯨꯜꯗꯒꯤ 14ꯅꯤ꯫ ꯑꯗꯨꯒ ꯁꯨꯝ ꯌꯦꯡꯉꯛꯄ ꯃꯇꯝꯗ ꯉꯁꯤꯒꯤ ꯗꯇꯥꯁꯤꯒꯤ ꯃꯇꯨꯡ ꯏꯟꯅ ꯖꯤꯔꯤꯕꯥꯝꯅꯦ ꯑꯃꯁꯨꯡ ꯇꯦꯡꯅꯧꯄꯥꯜꯒ ꯍꯥꯏꯔꯤꯕ ꯗꯤꯁꯇ꯭ꯔꯤꯛ ꯑꯅꯤꯁꯤ ꯈꯛꯇꯪ ꯀꯣꯚꯤꯗ-19 ꯄꯣꯖꯤꯇꯤꯚ ꯑꯣꯏꯕ ꯊꯦꯡꯅꯈꯤꯗꯦ꯫ ꯑꯗꯨꯒ ꯂꯦꯝꯍꯧꯔꯤꯕ ꯑꯇꯣꯞꯄ ꯗꯤꯁꯇ꯭ꯔꯤꯛ 14ꯗꯤ ꯀꯣꯚꯤꯗ-19 ꯄꯣꯖꯤꯇꯤꯚ ꯑꯣꯏꯈꯤꯕꯒꯤ ꯔꯤꯄꯣꯔꯠ ꯂꯩꯔꯤ꯫ ꯑꯃꯁꯨꯡ ꯉꯁꯤ ꯑꯄꯨꯟꯕ ꯑꯣꯏꯅ ꯃꯤꯑꯣꯏ ꯃꯔꯤ ꯂꯩꯈꯤꯗ꯭ꯔꯕ ꯃꯤꯑꯣꯏ ꯃꯔꯤ ꯑꯁꯤ ꯕꯤꯁꯅꯨꯄꯨꯔꯗꯒꯤ ꯃꯤꯑꯣꯏ ꯑꯃꯅꯤ, ꯏꯝꯐꯥꯜ ꯏꯁꯇꯒꯤ ꯃꯤꯑꯣꯏ ꯑꯅꯤ, ꯏꯝꯐꯥꯜ ꯋꯦꯁꯇꯒꯤ ꯃꯤꯑꯣꯏ ꯑꯃ, ꯄꯨꯟꯅ ꯃꯤꯑꯣꯏ ꯃꯔꯤ ꯍꯥꯏꯔꯤꯕ ꯗꯤꯁꯇ꯭ꯔꯤꯛꯁꯤꯡꯁꯤꯗꯒꯤ ꯂꯩꯈꯤꯗ꯭ꯔꯦ ꯍꯥꯏꯅꯁꯨ ꯔꯤꯄꯣꯔꯠ ꯇꯧꯔꯤ꯫ ꯑꯃꯁꯨꯡ ꯄꯥꯎꯁꯤ ꯃꯈꯥ ꯆꯠꯊꯖꯔꯛꯄ ꯑꯣꯏꯅ ꯑꯍꯦꯟꯕ ꯄꯣꯏꯟꯠ ꯈꯔꯈꯛ ꯃꯌꯥꯝꯗ ꯊꯝꯖꯔꯝꯒꯦ꯫ ꯕꯦꯡꯛꯀꯤ ꯃꯦꯅꯦꯖꯔꯗ ꯅꯣꯡꯃꯩ ꯅꯝꯗꯨꯅ ꯀꯤꯍꯜꯂꯒ ꯂꯨꯄꯥ ꯂꯥꯈ 5 ꯂꯧꯅꯕ ꯍꯣꯠꯅꯔꯝꯕ ꯃꯤꯑꯣꯏ ꯑꯃ ꯂꯝꯐꯦꯜ ꯄꯨꯂꯤꯁꯅ ꯐꯥꯔꯦ꯫ ꯃꯍꯥꯛꯅ ꯕꯦꯡꯛ ꯑꯁꯤꯒꯤ ꯃꯦꯅꯦꯖꯔꯒꯤ ꯀꯥꯗ ꯆꯪꯂꯒ ꯃꯍꯥꯛꯅ ꯄꯨꯔꯛꯄ ꯔꯤꯚꯣꯜꯚꯔ ꯑꯃꯗꯤ ꯊꯥꯡ ꯁꯤꯖꯤꯟꯅꯗꯨꯅ ꯕꯦꯡꯛ ꯑꯁꯤꯒꯤ ꯃꯦꯅꯦꯖꯔꯗ ꯀꯤꯍꯟꯗꯨꯅ ꯂꯨꯄꯥ ꯂꯥꯈ 5ꯒꯤ ꯁꯦꯟꯐꯝ ꯄꯤꯅꯕ ꯗꯤꯃꯥꯟ ꯇꯧꯈꯤ꯫ ꯊꯧꯑꯣꯡ ꯑꯗꯨ ꯕꯦꯡꯛ ꯑꯗꯨꯗ ꯂꯥꯛꯄ ꯀꯁꯇꯃꯔ ꯈꯔꯅ ꯎꯕꯗꯒꯤ ꯈꯨꯗꯛꯇ FCI godown ꯉꯥꯛ ꯁꯦꯟꯅꯅꯕ ꯂꯩꯔꯤꯕ 32ꯁꯨꯕ CRPF ꯕꯇꯥꯂꯤꯌꯟꯒꯤ ꯁꯦꯀꯦꯟ ꯀꯃꯥꯟ ꯏꯟꯆꯥꯔꯖ JS ꯆꯧꯍꯥꯟꯗ ꯄꯥꯎ ꯄꯤꯈꯤ꯫ ꯄꯟꯊꯕ ꯇꯧꯗꯅ CRPF ꯄꯔꯁꯣꯅꯦꯜꯁꯤꯡꯅ ꯕꯦꯡꯛ ꯑꯗꯨꯗ ꯊꯣꯝꯖꯤꯜꯂꯛꯇꯨꯅ ꯃꯤꯑꯣꯏ ꯑꯗꯨ ꯑꯣꯚꯔ ꯄꯥꯋꯔ ꯇꯧꯗꯨꯅ ꯐꯥꯈꯤ ꯍꯥꯏꯔꯤ꯫ ꯑꯃꯁꯨꯡ ꯆꯤꯐ ꯃꯤꯅꯤꯁꯇꯔꯅ ꯆꯨꯔꯆꯥꯟꯄꯨꯔꯗ ꯒꯣ ꯇꯨ ꯍꯤꯜꯁ ꯃꯤꯁꯟꯒꯤ ꯑꯅꯤꯁꯨꯕ ꯇꯥꯡꯀꯛ ꯃꯥꯏ ꯄꯥꯛꯅ ꯍꯧꯗꯣꯛꯈ꯭ꯔꯦ꯫ ꯃꯤꯌꯥꯝꯕꯨ ꯅꯨꯡꯉꯥꯏꯍꯟꯕ ꯄꯥꯝꯗꯕ, ꯃꯤꯌꯥꯝꯒꯤ ꯏ ꯆꯨꯞꯀꯗꯕ ꯃꯤꯑꯣꯏꯁꯤꯡ ꯚꯣꯠ ꯀꯥꯍꯟꯕꯤꯔꯛꯀꯅꯨ, ꯆꯤꯐ ꯃꯤꯅꯤꯁꯇꯔ꯫ ꯃꯅꯤꯄꯨꯔꯒꯤ ꯆꯤꯡꯒꯤ ꯂꯝꯗꯝꯁꯤꯡꯕꯨ ꯆꯥꯎꯈꯠꯄꯒꯤ ꯊꯥꯛꯇ ꯄꯨꯈꯠꯅꯕ ꯆꯤꯡꯒꯤ ꯃꯤꯌꯥꯝꯒ ꯂꯩꯉꯥꯛꯀ ꯑꯐꯕ ꯃꯔꯤ ꯊꯝꯅꯕꯒꯤ ꯄꯥꯟꯗꯝꯗ ꯌꯨꯝꯐꯝ ꯑꯣꯏꯗꯨꯅ BJPꯅ ꯂꯨꯆꯤꯡꯕ ꯂꯩꯉꯥꯛ ꯑꯁꯤꯅ ꯏꯪ 2017ꯀꯤ ꯃꯥꯔꯆ ꯊꯥꯗ ꯍꯧꯗꯣꯛꯈꯤꯕ ꯒꯣ ꯇꯨ ꯍꯤꯜꯁ ꯃꯤꯁꯟꯒꯤ ꯑꯅꯤꯁꯨꯕ ꯇꯥꯡꯀꯛ ꯉꯁꯤ ꯆꯤꯐ ꯃꯤꯅꯤꯁꯇꯔ N ꯕꯤꯔꯦꯟꯅ ꯃꯍꯥꯛꯀꯤ ꯀꯥꯎꯟꯁꯤꯜ ꯑꯣꯐ ꯃꯤꯅꯤꯁꯇꯔꯁꯤꯡꯒ ꯂꯣꯏꯅꯅ ꯆꯨꯔꯆꯥꯟꯄꯨꯔ ꯗꯤꯁꯇ꯭ꯔꯤꯛꯇ ꯆꯠꯇꯨꯅ ꯗꯤꯁꯇ꯭ꯔꯤꯛ ꯑꯁꯤꯒꯤ ꯇꯣꯏꯕꯣꯡꯗ ꯂꯩꯕ ꯄꯤꯁ ꯒ꯭ꯔꯥꯎꯟꯗ ꯄꯥꯡꯊꯣꯛꯈ꯭ꯔꯦ ꯍꯥꯏꯅ ꯄꯥꯎ ꯑꯃꯅ ꯃꯈꯥ ꯇꯥꯅ ꯄꯜꯂꯤ꯫ ꯂꯣꯏꯁꯤꯜꯂꯛꯄ ꯑꯣꯏꯅ ꯑꯇꯣꯞꯄ ꯀꯟꯇꯦꯟ ꯑꯃꯅ ꯖꯦꯅꯤꯝꯁꯀꯤ OPDꯗ ꯂꯥꯌꯦꯡꯕ ꯂꯥꯛꯄ ꯃꯤꯑꯣꯏꯁꯤꯡ ꯀ꯭ꯔꯤꯛ ꯀ꯭ꯔꯤꯛ ꯏꯟꯅꯕꯗꯒꯤ ꯀꯣꯚꯤꯗ ꯁꯟꯗꯣꯛꯐꯝ ꯑꯣꯏꯒꯗ꯭ꯔꯥ ꯍꯥꯏꯅ ꯃꯤꯄꯥꯏꯕ ꯄꯣꯛꯅꯔꯦ꯫ ꯄꯣꯔꯣꯝꯄꯥꯠꯇ ꯂꯩꯔꯤꯕ ꯖꯦꯅꯤꯝꯁ ꯍꯣꯁꯄꯤꯇꯥꯜ ꯑꯁꯤꯗ ꯍꯥꯟꯅꯗꯒꯤ ꯑꯍꯣꯡꯕ ꯀꯌꯥ ꯂꯩꯔꯦ꯫ ꯍꯣꯁꯄꯤꯇꯥꯜ ꯑꯁꯤ ꯇꯔꯨ ꯇꯅꯥꯟꯅ ꯊꯝꯗꯨꯅ ꯂꯥꯌꯦꯡꯕ ꯂꯥꯛꯄ ꯃꯤꯄꯨꯝ ꯈꯨꯗꯤꯡꯃꯛꯇ ꯅꯨꯡꯉꯥꯏꯕ ꯍꯥꯏꯕꯗꯨ ꯑꯣꯏꯍꯜꯂꯦ꯫ ꯑꯗꯨꯕꯨ ꯍꯣꯁꯄꯤꯇꯥꯜ ꯑꯁꯤꯒꯤ OPDꯗ ꯂꯥꯌꯦꯡꯕ ꯂꯥꯛꯂꯤꯕ ꯃꯤꯑꯣꯏꯁꯤꯡꯗꯤ ꯀꯣꯚꯤꯗ-19ꯒꯤ SOP ꯉꯥꯛꯅ ꯑꯃꯗꯤ ꯁꯣꯁꯤꯌꯦꯜ ꯗꯤꯁꯇꯦꯟꯁꯤꯡ ꯊꯝꯂꯒ ꯆꯠꯅꯍꯟꯕ ꯊꯕꯛ ꯍꯣꯁꯄꯤꯇꯥꯜ ꯑꯣꯊꯣꯔꯤꯇꯤꯅ ꯄꯥꯏꯈꯠꯄ ꯉꯝꯗ꯭ꯔꯦ꯫ ꯉꯁꯤ ꯍꯣꯁꯄꯤꯇꯥꯜ ꯑꯁꯤꯒꯤ OPDꯗ ꯇꯣꯉꯥꯟ ꯇꯣꯉꯥꯟꯕ ꯗꯤꯄꯥꯔꯠꯃꯦꯟꯠꯁꯤꯡꯗ ꯂꯥꯌꯦꯡꯅꯕꯒꯤ ꯇꯤꯀꯦꯠ ꯀꯛꯄ ꯂꯥꯛꯈꯤꯕ ꯃꯤꯑꯣꯏ ꯀꯌꯥꯅ ꯀ꯭ꯔꯤꯛ ꯀ꯭ꯔꯤꯛ ꯏꯟꯅꯗꯨꯅ ꯃꯤꯒꯤ ꯏꯆꯥꯎ ꯊꯣꯛꯈ꯭ꯔꯦ꯫ ꯑꯣꯏꯔꯤꯕ ꯐꯤꯕꯝ ꯑꯁꯤꯗ ꯍꯣꯁꯄꯤꯇꯥꯜ ꯑꯁꯤꯒꯤ ꯂꯩꯔꯤꯕ ꯁꯦꯀ꯭ꯌꯨꯔꯤꯇꯤꯒꯤ ꯀꯥꯡꯕꯨ ꯑꯃꯗꯤ ꯑꯣꯊꯣꯔꯤꯇꯤꯒꯤ ꯃꯥꯏꯀꯩꯗꯒꯤ ꯀꯣꯚꯤꯗ-19ꯒꯤ SOP ꯉꯥꯛꯅ ꯇꯤꯀꯦꯠ ꯀꯛꯅꯅꯕꯒꯤ ꯊꯕꯛ ꯂꯧꯈꯠꯇꯅ ꯐ꯭ꯔꯤꯗ ꯊꯥꯗꯣꯛꯇꯨꯅ ꯊꯝꯈꯤ꯫ ꯃꯤꯌꯥꯝ ꯏꯟꯅꯕ ꯑꯁꯤꯅ ꯍꯣꯁꯄꯤꯇꯥꯜ ꯑꯁꯤꯒꯤ OPDꯗ ꯇꯤꯀꯦꯠ ꯀꯛꯇꯨꯅ ꯑꯅꯥ ꯂꯥꯌꯦꯡꯕ ꯂꯥꯛꯄ ꯃꯤꯑꯣꯏꯁꯤꯡꯗꯒꯤ ꯀꯣꯚꯤꯗ ꯂꯥꯏꯆꯠ ꯁꯟꯗꯣꯔꯛꯀꯗ꯭ꯔꯥ ꯍꯥꯏꯕꯒꯤ ꯑꯀꯤꯕ ꯆꯥꯎꯅ ꯂꯩꯔꯦ꯫ ꯇꯣꯉꯥꯟ ꯇꯣꯉꯥꯟꯕ ꯄ꯭ꯔꯖꯥ ꯁꯦꯛꯁꯟ ꯀꯌꯥꯗꯒꯤ ꯄꯥꯎꯆꯦ ꯑꯁꯤꯗ ꯐꯣꯡꯗꯣꯔꯛꯄꯒꯤ ꯃꯇꯨꯡ ꯏꯟꯅꯗꯤ, ꯍꯣꯁꯄꯤꯇꯥꯜ ꯑꯁꯤꯒꯤ OPDꯗ ꯇꯣꯉꯥꯟ ꯇꯣꯉꯥꯟꯕ ꯑꯅꯥ ꯂꯥꯌꯦꯡꯕꯒꯤ ꯗꯤꯄꯥꯔꯠꯃꯦꯟꯠꯁꯤꯡꯗ ꯇꯤꯀꯦꯠ 20ꯗꯒꯤ ꯍꯦꯟꯅ ꯄꯤꯗꯦ꯫ ꯑꯗꯨꯅ ꯇꯤꯀꯦꯠ ꯀꯛꯂꯒ ꯑꯅꯥ ꯂꯥꯌꯦꯡꯕ ꯂꯥꯛꯂꯤꯕ ꯃꯤꯑꯣꯏꯁꯤꯡ ꯇꯣꯀꯟ ꯁꯤꯁꯇꯦꯝꯗ ꯇꯤꯀꯦꯠ ꯀꯛꯄꯒꯤ ꯊꯕꯛ SOP ꯉꯥꯛꯅ ꯀꯛꯍꯟꯕ ꯆꯨꯝꯒꯅꯤ꯫ ꯑꯦꯃꯥꯔꯖꯦꯟꯁꯤꯒꯤ ꯑꯣꯏꯕ ꯑꯅꯥ ꯂꯥꯌꯦꯡꯕ ꯂꯥꯛꯄ ꯃꯤꯑꯣꯏꯁꯤꯡ ꯌꯥꯎꯔꯒꯅ ꯍꯣꯁꯄꯤꯇꯥꯜ ꯑꯣꯊꯣꯔꯤꯇꯤꯅ ꯅꯤꯡꯊꯤꯅ ꯂꯝꯖꯤꯡ ꯂꯝꯇꯥꯛꯄꯤꯔꯒ ꯑꯦꯃꯥꯔꯖꯦꯟꯁꯤꯒꯤ ꯑꯣꯏꯕ ꯑꯅꯥ ꯂꯥꯌꯦꯡꯒꯤ ꯈꯨꯗꯣꯡꯆꯥꯕ ꯐꯪꯍꯟꯅꯅꯕ ꯁꯤꯟꯕ ꯆꯨꯝꯒꯅꯤ ꯍꯥꯏꯕ ꯋꯥꯐꯝꯁꯨ ꯐꯣꯡꯗꯣꯔꯛꯂꯤ ꯍꯥꯏꯅ ꯄꯥꯎꯁꯤꯅ ꯃꯈꯥ ꯇꯥꯅ ꯄꯜꯂꯤ꯫ ꯑꯗꯨꯒ ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯑꯃꯔꯣꯝꯗꯅ ꯃꯇꯝ ꯃꯇꯝꯒꯤ ꯃꯔꯨꯑꯣꯏꯕ ꯏ-ꯄꯥꯎꯁꯤꯡ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ, ꯃꯌꯥꯝ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯊꯝꯖꯔꯤ꯫ ꯍꯧꯖꯤꯛꯀꯤ ꯑꯣꯏꯅꯗꯤ ꯃꯇꯥꯡ ꯑꯁꯤꯗ ꯀꯥꯏꯅꯔꯁꯤ꯫ ꯑꯦꯟ ꯄꯥꯊꯣꯛꯆꯈꯤꯕꯗ ꯁꯣꯏꯈꯤꯕ ꯌꯥꯎꯔꯁꯨ ꯃꯌꯥꯝ ꯉꯥꯛꯄꯤꯒꯅꯤ꯫ And thank you.